ꯆꯠꯂꯦ ꯇꯨꯝꯂꯦ ꯇꯨꯝꯅ ꯅꯪꯒꯤ ꯋꯥꯈꯜꯇꯅꯤ꯫ ꯌꯦꯡꯂꯨ ꯎꯔꯨ ꯃꯥꯏꯀꯩ ꯃꯐꯝ ꯈꯨꯗꯤꯡꯃꯛ ꯅꯪꯒꯤ ꯁꯛꯇꯝꯇ ꯎꯔꯦ꯫ ꯆꯠꯂꯦ ꯆꯠꯂꯦ ꯇꯨꯝꯂꯦ ꯇꯨꯝꯅ ꯅꯪꯒꯤ ꯋꯥꯈꯜꯇꯅꯤ꯫ ꯅꯪ ꯃꯤꯇ꯭ꯔꯪ ꯑꯃ ꯌꯦꯡꯕ꯭ꯔꯥ? ꯌꯥꯝ ꯐꯖꯔꯝꯗꯧ ꯃꯥꯜꯂꯦ ꯅꯪꯁꯦ꯫ ꯑꯁꯦꯡꯕ ꯑꯝꯇ ꯌꯦꯡꯅꯤꯡꯉꯦ ꯅꯪ ꯁꯛ ꯑꯝꯇ ꯌꯦꯡ ꯌꯥꯒꯗ꯭ꯔꯥ? ꯑꯝꯇ ꯌꯦꯡꯖꯒꯦ, ꯑꯝꯇ ꯌꯦꯡꯖꯒꯦ꯫ ꯃꯥꯁꯛ ꯑꯝꯇ ꯂꯧꯊꯣꯛꯑꯅꯤ꯫ ꯅꯁꯛ ꯐꯖꯩꯅ ꯌꯥꯝ ꯀꯣꯡꯒꯅꯣ꯫ ꯐꯥꯔꯒ ꯂꯧꯔꯛꯆꯅꯤ꯫ What's your name? Chingrichong. Huh? Chingrichong. Chingrichong. Where are you from? Ukhrul. Ukhrul. I want to visit there, okay. If I have a chance, then I'll come there, okay. Like, are you going to stay here for how long? How much long are you going to stay here? ꯍꯥꯏꯗꯤ ꯁꯤꯗ ꯅꯪ ꯀꯌꯥꯝ ꯀꯨꯏꯅꯐꯥꯎ ꯂꯩꯈꯤꯗꯣꯏꯅꯣꯕ? ꯍꯥꯏꯗꯤ 2 months. Are you studying right now? ꯀꯔꯤ ꯀꯩ ꯇꯝꯃꯤꯅꯣ? Class 12. 12. Like, you're going to appear or? Yes. Wait, wait, let me wish you, okay? Let me wish you, okay? I don't know how to wish. When you appear your exam, okay? I wish you know all, okay, and write well. Thank you. And what's your name? I forget again. Chingrichong. Chingrichong. Okay, Chingrichong, do you have your parents? Yes. All of them? Both of them? Yes. Can I say thank you to your parents? Huh? Do you know the reason why? Do you know the reason why? You don't know? Because your parents brought up you to be mine. Please don't mind, okay? ꯃꯩꯇꯩꯔꯥ? ꯅꯠꯇꯦ꯫ ꯑꯗꯣ ꯁꯨꯝ ꯃꯩꯇꯩꯂꯣꯟ ꯈꯪꯕ꯭ꯔꯥ? ꯀꯩ ꯃꯤꯡ ꯀꯧꯒꯦ? ꯊꯦꯝꯌꯥꯛꯄꯤ꯫ ꯊꯨꯝꯌꯥꯛꯄꯤ? ꯊꯨꯝꯌꯥꯛꯄꯤ꯫ ꯂꯣꯏ ꯍꯥꯏꯅꯩ ꯑꯗꯨꯃꯥꯏꯅ꯫ ꯁꯥꯎꯅꯨꯀꯣ꯫ ꯁꯥꯎꯗꯦ, ꯁꯥꯎꯗꯦ꯫ ꯊꯦꯝꯌꯥꯛꯄꯤ, ꯅꯪꯒꯤꯗꯤ? ꯀꯞꯇꯤꯝꯅꯥꯎ꯫ ꯀꯞꯇꯤꯝꯅꯥꯎ꯫ ꯊꯦꯝꯌꯥꯛꯄꯤ, ꯊꯨꯝꯌꯥꯛꯄꯤ꯫ ꯑꯗꯣ ꯃꯥꯁꯛ ꯑꯝꯇ ꯂꯧꯊꯣꯛ ꯌꯥꯒꯗ꯭ꯔꯥ? ꯊꯦꯝꯌꯥꯛꯄꯤ? ꯀꯩꯅꯣꯝ ꯍꯪꯒꯦ꯫ ꯅꯪꯉꯣꯟꯗꯀꯣ, ꯕꯥꯏ ꯆꯥꯟꯁ ꯍꯥꯏꯇꯥꯔꯦꯀꯣ, ꯅꯨꯄꯥ ꯃꯁꯛ ꯐꯖꯕ ꯑꯃꯅ ꯍꯦꯛꯇꯀꯣ, ꯑꯃ ꯍꯦꯛꯇꯅ ꯍꯦꯛꯇ ꯅꯪꯉꯣꯟꯗ ꯅꯨꯡꯁꯤ ꯍꯥꯏꯔꯛꯄ ꯃꯇꯝꯗ ꯅꯪ ꯍꯦꯛꯇ ꯌꯥꯒꯗ꯭ꯔꯥ, ꯀꯩꯝ ꯈꯪꯗꯅ? ꯌꯥꯔꯣꯏ꯫ ꯌꯥꯔꯣꯏꯀꯣ? ꯌꯥꯔꯣꯏꯀꯣ? ꯑꯗꯨꯃꯥꯏꯅ ꯑꯩꯁꯨ ꯅꯨꯄꯤ ꯃꯁꯛ ꯐꯖꯕ ꯑꯃꯅ ꯍꯦꯛꯇ ꯍꯥꯏꯔꯁꯨ ꯑꯩꯁꯨ ꯌꯥꯔꯣꯏꯕ꯫ ꯑꯗ ꯑꯩ ꯅꯪ ꯉꯥꯏ ꯂꯩꯔꯛꯄꯅꯦ꯫ Lot of changes, it ain't stopping me. Things change, it ain't hard to see. The vibe be changing when I'm popping in. It ain't no talking, like, baby, you know I'm rocking it. ꯑꯩ ꯑꯁꯤ ꯂꯥꯡꯒꯣꯜꯗ ꯂꯩꯌꯦꯕ꯫ ꯂꯥꯡꯒꯣꯜꯗ ꯂꯩꯕ? ꯀꯥꯏꯗꯒꯤꯅꯣ ꯑꯁꯦꯡꯕꯁꯦ? ꯑꯩ ꯎꯈ꯭ꯔꯨꯜꯗꯒꯤ꯫ ꯎꯈ꯭ꯔꯨꯜꯗꯒꯤ? ꯎꯈ꯭ꯔꯨꯜꯗꯒꯤ ꯃꯤ ꯌꯥꯝ ꯂꯩ ꯑꯅꯝꯕꯅ ꯁ꯭ꯋꯥꯏꯗꯀꯣ꯫ ꯎꯈ꯭ꯔꯨꯜꯗꯒꯤ ꯉꯥꯛꯇ꯫ ꯃꯤ ꯑꯅꯝꯕꯅ ꯁ꯭ꯋꯥꯏꯗ ꯎꯈ꯭ꯔꯨꯜꯒꯤ ꯃꯤ ꯌꯥꯝ ꯊꯦꯡꯅꯩꯌꯦꯕ꯫ ꯑꯗꯣ ꯑꯩꯁꯨ ꯎꯈ꯭ꯔꯨꯜꯁꯦ ꯆꯠꯇꯤ ꯌꯥꯝ ꯆꯠꯅꯤꯡꯕꯅꯦꯕꯀꯣ꯫ ꯑꯗꯣ ꯍꯌꯦꯡ ꯀꯣꯟꯅ ꯅꯪ ꯂꯧꯔ ꯃꯇꯨꯡꯗ ꯅꯣꯏ ꯌꯨꯝꯗ ꯑꯣꯏꯅ ꯆꯠꯂꯁꯤꯀꯣ꯫ Touchdown, Mumbai, baby. ꯁꯤꯅ ꯏꯃꯟꯕ꯫ New place, new city, I'm fly, baby.